ꯑꯩꯍꯥꯛꯀꯤ ꯃꯤꯡ ꯂꯥꯡꯂꯦꯟ ꯀꯧꯖꯩ꯫ ꯑꯩꯍꯥꯛ ꯅꯋꯥ ꯁꯤꯟꯗꯝꯀꯣꯟ ꯄ꯭ꯔꯤ ꯄ꯭ꯔꯥꯏꯃꯥꯔꯤ ꯇꯤꯆꯔꯁ ꯇ꯭ꯔꯦꯅꯤꯡꯗ ꯑꯩꯁꯦ ꯁꯦꯀꯦꯟ ꯕꯦꯆꯀꯤ ꯇ꯭ꯔꯦꯅꯤ ꯑꯃꯅꯤ꯫ ꯑꯗꯣ ꯍꯧꯖꯤꯛꯇꯤ ꯑꯩꯍꯥꯛꯁꯦ ꯇ꯭ꯔꯦꯅꯤꯡ ꯑꯁꯤꯗ ꯌꯥꯎꯖꯔꯨꯕꯗꯒꯤ ꯑꯩꯁꯦ ꯁ꯭ꯀꯨꯜ ꯄꯨꯕ ꯍꯧꯖꯔꯦ꯫ ꯑꯗꯨꯒ ꯇ꯭ꯔꯦꯅꯤꯡ ꯑꯁꯤꯗ ꯀꯥꯟꯅꯕ ꯃꯌꯥꯝ ꯑꯃꯁꯨ ꯃꯌꯥꯝ ꯐꯪꯉꯦ꯫ ꯑꯩꯈꯣꯏꯅ ꯍꯥꯟꯅ ꯀꯩꯅꯣ ꯇꯧꯔꯨꯗꯕ ꯑꯦꯛꯁꯄꯤꯔꯤꯌꯦꯟꯁ ꯃꯌꯥꯝ ꯑꯃꯁꯨ ꯐꯪꯉꯦ꯫ ꯑꯗꯨꯒ ꯇ꯭ꯔꯦꯅꯤꯡ ꯑꯁꯤꯗ ꯌꯣꯒꯒꯤ ꯀ꯭ꯂꯥꯁ, ꯑꯗꯒꯤ ꯆꯥꯏꯜ ꯁꯥꯏꯀꯣꯂꯣꯖꯤ ꯃꯌꯥꯝ ꯑꯃꯁꯨ ꯅꯩꯅꯕꯅꯤꯅ ꯑꯩꯈꯣꯏꯗꯁꯨ ꯑꯗꯨꯛꯀꯤ ꯃꯇꯤꯛ ꯌꯥꯝꯅ ꯅꯨꯡꯉꯥꯏꯕ ꯑꯣꯏꯍꯜꯂꯦ꯫ Up in the sky, up in the sky, what do you see? ꯑꯣꯖꯥꯒꯤ ꯁꯤꯟꯐꯝꯕꯨ ꯄꯥꯝꯖꯕꯁꯤꯡꯅ ꯑꯩꯈꯣꯏꯒꯤ ꯄꯤꯖꯔꯤꯕ ꯀꯣꯟꯇꯦꯛ ꯅꯝꯕꯔ ꯑꯁꯤꯗ ꯅꯠꯇ꯭ꯔꯒꯅ ꯑꯣꯐꯤꯁꯇ ꯂꯥꯛꯄꯤꯗꯨꯅ ꯑꯦꯗꯃꯤꯁꯟꯒꯤ ꯑꯀꯨꯞꯄ ꯗꯤꯇꯦꯜꯁ ꯄꯨꯝꯅꯃꯛ ꯈꯪꯕꯤꯕ ꯌꯥꯔꯒꯅꯤ꯫ ꯑꯀꯛꯅꯕ ꯁꯤꯠ ꯃꯁꯤꯡ ꯑꯣꯏꯕꯅ ꯑꯦꯗꯃꯤꯁꯟ ꯇꯧꯕ ꯅꯪꯍꯧꯗꯕꯒꯤ ꯅꯤꯡꯉꯝꯗꯕ, ꯅꯨꯡꯉꯥꯏꯇꯕ ꯂꯩꯇꯅꯕꯒꯤꯗꯃꯛ ꯉꯁꯤ ꯉꯁꯤꯃꯛ ꯑꯦꯗꯃꯤꯁꯟ ꯇꯧꯕ ꯌꯥꯔꯦ ꯍꯥꯏꯗꯨꯅ ꯃꯌꯥꯝꯗ ꯈꯪꯍꯟꯖꯔꯤ꯫ ꯑꯩꯒꯤ ꯃꯤꯡ ꯂꯥꯡꯂꯦꯟ ꯑꯉꯣꯝ, ꯅꯋꯥ ꯁꯤꯟꯗꯝꯀꯣꯟ ꯄ꯭ꯔꯤ ꯄ꯭ꯔꯥꯏꯃꯥꯔꯤ ꯇꯤꯆꯔ ꯇ꯭ꯔꯦꯅꯤꯡꯒꯤ ꯃꯔꯤꯁꯨꯕ ꯕꯦꯆꯅꯤ꯫ ꯑꯗꯣ ꯑꯩꯅ ꯁꯤꯗ ꯀꯩꯅꯣ ꯇ꯭ꯔꯦꯅꯤꯡ ꯇꯧꯖꯔꯛꯄꯗꯒꯤ ꯑꯩꯅ ꯍꯥꯟꯅ ꯈꯪꯉꯝꯗꯕ ꯅꯣꯂꯦꯖ ꯃꯌꯥꯝ ꯑꯃ ꯐꯪꯉꯦ, ꯑꯦꯛꯁꯄꯤꯔꯤꯌꯦꯟꯁ ꯃꯌꯥꯝ ꯑꯃ ꯂꯩꯔꯦ, ꯑꯉꯥꯡ ꯀꯃꯥꯏ ꯂꯣꯏꯅꯒꯅꯤ, ꯀꯃꯥꯏ ꯇꯧꯒꯅꯤ ꯍꯥꯏꯕꯒꯤ ꯈꯨꯗꯣꯡꯆꯥꯕ ꯈꯪꯉꯝꯗꯕ ꯑꯗꯨ ꯃꯌꯥꯝꯗꯣ ꯐꯖꯅ ꯁꯤꯗ ꯇꯥꯛꯏꯕ ꯃꯦꯝꯁꯤꯅ ꯐꯖꯅ ꯒꯥꯏꯗ ꯇꯧꯕꯤ꯫ ꯑꯩꯒꯤ ꯃꯤꯡ ꯔꯣꯖꯤ ꯑꯣꯏꯅꯥꯝ ꯀꯧꯖꯩ꯫ ꯑꯩ ꯅꯋꯥ ꯁꯤꯟꯗꯝꯀꯣꯟ pre primary teachers training centre ꯑꯁꯤꯒꯤ ꯇꯔꯦꯠꯁꯨꯕ ꯕꯦꯆꯅꯤ꯫ ꯑꯩꯍꯥꯛ ꯇ꯭ꯔꯦꯅꯤꯡ ꯂꯣꯏꯕꯗ ꯉꯥꯏꯖꯔꯤ꯫ ꯇ꯭ꯔꯦꯅꯤꯡ ꯑꯁꯤ ꯂꯣꯏꯕꯗ ꯉꯥꯏꯖꯕ ꯇꯥꯔꯒꯁꯨ, ꯑꯩ ꯏꯁꯥꯅ ꯀꯟꯅ ꯍꯣꯠꯅꯖꯗꯨꯅ ꯊꯕꯛ ꯇꯧꯕꯒꯤ ꯈꯨꯗꯣꯡꯆꯥꯕꯗꯨ ꯐꯪꯖꯔꯦ꯫